ꯂꯩꯕꯅꯤ. ꯑꯩ ꯂꯩꯅꯥꯅꯤ. ꯃꯇꯝ ꯀꯨꯏꯔꯕꯒꯤ ꯃꯃꯥꯡꯗ ꯅꯍꯥꯛꯅ ꯑꯩꯒꯤ ꯄꯨꯟꯁꯤ ꯀꯟꯕꯤꯈꯤꯕꯗꯣ ꯑꯩꯅ ꯅꯪꯒꯤ ꯃꯇꯦꯡ ꯑꯃꯨꯛ ꯄꯥꯡꯒꯦ ꯈꯟꯗꯨꯅ ꯂꯩꯅꯥꯒꯤ ꯁꯛꯂꯣꯟ ꯂꯧꯗꯨꯅ ꯂꯥꯛꯄꯅꯤ. ꯑꯩ ꯁꯣꯏꯈ꯭ꯔꯦ. ꯑꯩ ꯑꯃꯨꯛ ꯍꯟꯅ ꯌꯦꯛꯂꯔꯣꯏ. ꯅꯪ ꯂꯩꯅꯥꯗ ꯑꯃꯨꯛ ꯍꯟꯅ ꯑꯣꯜꯂꯣ. ꯍꯧꯖꯤꯛꯇꯤ ꯌꯥꯔꯔꯣꯏ. ꯑꯩꯅ ꯁꯥꯔꯤꯕ ꯐꯤ ꯑꯁꯦ ꯄꯥꯏꯁꯜꯂꯣ. ꯃꯁꯤꯅ ꯏꯃꯨꯡ ꯑꯁꯤꯒꯤ ꯑꯋꯥꯠꯄ ꯑꯃꯨꯛ ꯍꯟꯅ ꯂꯩꯔꯔꯣꯏ. ꯃꯊꯥꯏ ꯊꯥꯏꯅ ꯈꯨꯡꯒꯪ ꯑꯃꯗ ꯃꯉꯥꯜ ꯀꯧꯕ ꯅꯨꯄꯥ ꯑꯃ ꯂꯩꯔꯝꯃꯤ. ꯅꯣꯡꯃꯒꯤ ꯅꯨꯃꯤꯠ ꯑꯃꯗ ꯃꯉꯥꯜ ꯊꯕꯛ ꯑꯃ ꯆꯠꯂꯨꯕꯗꯒꯤ ꯃꯌꯨꯝꯗ ꯍꯜꯂꯛꯄ ꯊꯦꯡꯈꯤꯗꯨꯅ ꯂꯝꯕꯤꯗ ꯃꯤ ꯀꯅꯥ ꯑꯝꯇ ꯆꯠꯂꯝꯗꯦ. ꯃꯊꯟꯇ ꯂꯥꯛꯂꯝꯃꯤ. ꯀꯔꯤꯅꯣ ꯑꯥꯗ ꯀꯔꯤꯒꯨꯝꯕ ꯖꯤꯕ ꯑꯃ ꯇꯥꯗꯨꯅ ꯂꯩꯔꯦ. ꯀꯔꯤꯕꯨ ꯑꯣꯏꯔꯤꯒꯕ? ꯃꯇꯝꯅꯒ ꯊꯦꯡꯖꯤꯜꯂꯛꯄꯅꯦ. ꯍꯩꯃꯥ, ꯁꯤꯗꯤ ꯎꯆꯦꯛꯅꯤꯅꯦ. ꯅꯪꯕꯨ ꯁꯣꯛꯂꯕ꯭ꯔꯣ? ꯀꯅꯥꯅ ꯑꯁꯨꯛ ꯊꯤꯅ ꯁꯣꯛꯍꯜꯂꯤꯅꯣ? ꯍꯧꯖꯤꯛꯇꯤ ꯅꯪ ꯀꯔꯤꯁꯨ ꯇꯧꯔꯔꯣꯏ. ꯑꯩꯅ ꯅꯪꯒꯤ ꯑꯅꯥꯕ ꯑꯁꯤ ꯍꯤꯗꯥꯛ ꯍꯥꯞꯄꯤꯔꯗꯕꯅꯤ. ꯑꯁꯨꯝꯅ ꯃꯉꯥꯜꯅ ꯎꯆꯦꯛ ꯑꯗꯨꯕꯨ ꯃꯌꯨꯝꯗ ꯄꯨꯔꯛꯇꯨꯅ ꯍꯤꯗꯥꯛ ꯍꯥꯞꯄꯤꯔꯝꯃꯤ. ꯎꯆꯦꯛ ꯑꯗꯨꯕꯨ ꯍꯤꯗꯥꯛ ꯍꯥꯞꯄꯤꯔꯕ ꯃꯇꯨꯡꯗ ꯃꯍꯥꯛꯅ ꯎꯆꯦꯛ ꯑꯗꯨꯕꯨ ꯃꯍꯥꯛꯀꯤ ꯏꯃꯨꯡꯒꯤ ꯀꯥ ꯑꯃꯗ ꯅꯤꯡꯊꯤꯅ ꯊꯝꯕꯤꯔꯝꯃꯤ. ꯃꯊꯪꯒꯤ ꯅꯨꯃꯤꯠꯇ ꯃꯉꯥꯜꯅ ꯉꯔꯥꯡꯒꯤ ꯎꯆꯦꯛ ꯑꯗꯨꯕꯨ ꯑꯩꯅ ꯍꯤꯗꯥꯛ ꯍꯥꯞꯄꯤꯔꯝꯕꯗꯒꯤ ꯐꯔꯗꯨꯅ ꯄꯥꯏꯈ꯭ꯔꯕ ꯃꯥꯜꯂꯦ. ꯐꯔꯦ ꯃꯥꯅ ꯃꯁꯥ ꯀꯩꯁꯨ ꯇꯧꯗꯅ ꯄꯥꯏꯈꯤꯕꯁꯦ ꯑꯩꯁꯨ ꯅꯨꯡꯉꯥꯏꯔꯦ. ꯃꯇꯝ ꯑꯁꯨꯝ ꯍꯧꯈ꯭ꯔꯦ. ꯑꯗꯨꯕꯨ ꯅꯣꯡꯃꯗꯤ ꯃꯉꯥꯜ ꯑꯃꯗꯤ ꯃꯥꯒꯤ ꯃꯄꯥꯅ ꯂꯧꯕꯨꯛꯇ ꯊꯕꯛ ꯁꯨꯔꯤꯉꯩꯗ ꯃꯉꯥꯜꯒꯤ ꯃꯌꯨꯝꯗ ꯂꯩꯅꯥ ꯀꯧꯕꯤ ꯅꯨꯄꯤ ꯑꯃ ꯂꯥꯛꯂꯝꯃꯤ. ꯐꯧꯖꯥꯜ ꯍꯩꯕꯤ, ꯏꯃꯥꯋꯣ, ꯑꯩꯒꯤ ꯃꯤꯡ ꯂꯩꯅꯥ ꯀꯧꯏ. ꯑꯩꯒꯤꯅ ꯍꯥꯏꯕꯗ ꯀꯅꯥ ꯑꯃꯐꯥꯎ ꯂꯩꯖꯗ꯭ꯔꯦ. ꯑꯩ ꯌꯨꯝ ꯐꯥꯎ ꯂꯩꯇꯦ. ꯑꯩ ꯑꯣꯔꯐꯥꯟꯗ ꯂꯩꯕꯅꯤ. ꯑꯗꯨꯕꯨ ꯍꯧꯖꯤꯛꯇꯤ ꯑꯩ ꯆꯥꯎꯔꯗꯨꯅ ꯌꯨꯝ ꯑꯃ ꯁꯥꯅꯕ ꯀꯟꯅ ꯍꯣꯠꯅꯔꯤ. ꯑꯗꯨꯅ ꯏꯃꯥꯍꯣꯏꯒꯤ ꯌꯨꯝ ꯑꯁꯤꯒꯨꯝꯕ ꯁꯥꯒꯦ ꯍꯥꯏꯅ ꯈꯜꯂꯤ. ꯑꯗꯨꯅ ꯏꯃꯥꯍꯣꯏꯒꯤ ꯁꯥꯔꯤꯕ ꯌꯨꯝ ꯑꯁꯤꯗ ꯍꯥꯞꯂꯤꯕ ꯎꯁꯤꯡ ꯑꯁꯤ ꯃꯐꯝ ꯀꯗꯥꯏꯗꯒꯤ ꯂꯧꯕꯅꯣ? ꯏꯆꯥꯒꯤ ꯋꯥꯔꯤꯁꯦ ꯇꯥꯕꯗ ꯏꯃꯥ ꯌꯥꯝ ꯅꯨꯡꯉꯥꯏꯇꯦ. ꯏꯃꯥꯅ ꯄꯥꯡꯕ ꯌꯥꯕ ꯃꯇꯦꯡ ꯏꯃꯥꯅ ꯄꯥꯡꯒꯅꯤ. ꯑꯗꯣ ꯏꯆꯥꯕꯨ ꯌꯥꯝꯅ ꯋꯥꯅ ꯎꯔꯦ. ꯃꯐꯝ ꯑꯁꯤꯗ ꯉꯁꯤꯗꯤ ꯄꯣꯊꯥꯔꯣ. ꯑꯩꯒꯤ ꯏꯆꯥ ꯅꯨꯄꯥꯒ ꯑꯩꯒꯤ ꯅꯨꯄꯥꯒ ꯂꯧꯕꯨꯛꯇ ꯊꯕꯛ ꯁꯨꯕ ꯆꯠꯈ꯭ꯔꯦ. ꯃꯣꯏꯁꯨ ꯍꯜꯂꯛꯂꯅꯤ. ꯃꯣꯏ ꯍꯜꯂꯛꯄꯒ ꯅꯪꯒꯤ ꯃꯇꯦꯡꯁꯨ ꯁꯣꯏꯗꯅ ꯄꯥꯡꯒꯦ. ꯍꯣꯏ ꯏꯃꯥ. ꯏꯃꯥꯅꯕꯨ ꯑꯁꯨꯝꯅ ꯑꯩꯍꯥꯛꯄꯨ ꯅꯨꯡꯁꯤꯕꯤꯔꯗꯤ ꯃꯐꯝ ꯑꯁꯤꯗ ꯑꯩ ꯉꯁꯤꯗꯤ ꯄꯣꯊꯥꯔꯒꯦ. ꯑꯁꯨꯝꯅ ꯋꯥꯔꯤ ꯁꯥꯟꯅꯔꯕ ꯃꯇꯨꯡ ꯃꯉꯥꯜꯒꯤ ꯃꯃꯥꯅ ꯇꯧꯒꯗꯕ ꯊꯕꯛ ꯄꯨꯝꯅꯃꯛ ꯂꯩꯅꯥꯅ ꯂꯣꯏꯅ ꯇꯧꯔꯝꯃꯤ. ꯀꯔꯤꯅꯣ ꯉꯁꯤꯗꯤ ꯑꯩꯈꯣꯏ ꯏꯃꯨꯡꯁꯦ ꯏꯟꯖꯥꯡ ꯃꯅꯝ ꯅꯨꯡꯁꯤꯕ ꯌꯥꯝꯅ ꯅꯝꯃꯤꯗ. ꯑꯍꯥꯎꯕꯒ ꯌꯥꯝ ꯊꯣꯡ ꯃꯥꯜꯂꯤꯗ. ꯑꯍꯥꯎꯕꯅꯦ. ꯏꯕꯦꯝꯃ ꯂꯩꯅꯥꯅ ꯏꯃꯨꯡ ꯃꯥꯡꯒꯣꯜ ꯄꯨꯝꯅꯃꯛ ꯋꯥꯏ ꯁꯤꯠ ꯁꯦꯡꯗꯨꯅ ꯆꯥꯛꯁꯨ ꯏꯕꯦꯝꯃꯅ ꯊꯣꯡꯕꯤꯔꯦ. ꯏꯃꯥꯅ ꯇꯧꯒꯗꯕ ꯊꯕꯛ ꯄꯨꯝꯅꯃꯛ ꯃꯍꯥꯛꯅ ꯇꯧꯔꯒꯦ ꯍꯥꯏꯗꯨꯅ ꯃꯍꯥꯛꯅ ꯇꯧꯈ꯭ꯔꯦ. ꯊꯥꯒꯠꯆꯔꯤ ꯁꯣꯝꯕꯨ ꯏꯃꯥꯒꯤ ꯃꯇꯦꯡ ꯄꯥꯡꯕꯤꯕꯒꯤ. ꯑꯩꯁꯨ ꯉꯁꯤꯗꯒꯤ ꯑꯩꯒꯤ ꯏꯆꯜ ꯑꯃ ꯂꯩꯔꯦ ꯈꯟꯖꯔꯒꯦ. ꯍꯥꯏꯒꯨꯝꯗꯅ ꯂꯩꯅꯥ, ꯅꯪ ꯃꯐꯝ ꯑꯁꯤꯗ ꯏꯃꯥ ꯍꯣꯏꯒ ꯄꯨꯟꯅ ꯂꯩꯃꯤꯟꯅꯔꯁꯦ. ꯍꯣꯏ ꯏꯃꯥ, ꯑꯩꯒꯤꯗꯤ ꯂꯥꯏꯕꯛ ꯌꯥꯝ ꯐꯕꯅꯤ. ꯌꯥꯝ ꯅꯨꯡꯉꯥꯏꯔꯦ. ꯏꯆꯥꯅ ꯏꯄꯥꯒꯤ ꯌꯨꯝ ꯑꯁꯤꯗ ꯂꯩꯁꯤ ꯍꯥꯏꯕꯗ ꯍꯔꯥꯎ ꯍꯔꯥꯎꯅ ꯌꯥꯕꯁꯤ ꯏꯄꯥꯁꯨ ꯌꯥꯝ ꯅꯨꯡꯉꯥꯏꯔꯦ. ꯑꯁꯨꯝ ꯇꯧꯗꯨꯅ ꯂꯩꯅꯥ ꯃꯐꯝ ꯑꯁꯤꯗ ꯅꯨꯡꯉꯥꯏꯅ ꯏꯃꯨꯡ ꯑꯁꯤꯗ ꯂꯩꯔꯤꯕ ꯃꯤꯑꯣꯏ ꯈꯨꯗꯤꯡꯃꯛꯀ ꯍꯔꯥꯎ ꯍꯔꯥꯎꯅ ꯂꯩꯃꯤꯟꯅꯔꯝꯃꯤ. ꯑꯗꯨꯕꯨ ꯅꯣꯡꯃ ꯃꯉꯥꯜꯒꯤ ꯃꯄꯥꯅ ꯍꯟꯗꯛꯀꯤ ꯑꯩꯈꯣꯏꯒꯤ ꯏꯃꯨꯡꯁꯦ ꯈꯔ ꯋꯥꯒꯗꯧꯔꯤ. ꯍꯟꯗꯛ ꯆꯥꯅꯕ ꯂꯣꯛꯀꯗꯧꯔꯤꯕ ꯃꯍꯩ ꯃꯔꯣꯡ ꯃꯌꯥꯝꯁꯦ ꯇꯤꯟ ꯇꯥꯔꯦ. ꯑꯗꯨꯅ ꯂꯣꯛꯄꯕꯨ ꯑꯃꯠꯇ ꯌꯥꯗꯧ ꯃꯥꯟꯗ꯭ꯔꯦ. ꯍꯟꯗꯛꯇꯤ ꯈꯔ ꯋꯥꯗꯧꯔꯦ. ꯑꯩ ꯃꯐꯝ ꯑꯁꯤ ꯊꯥꯗꯣꯛꯇꯨꯅ ꯆꯠꯂꯒꯦ. ꯑꯩ ꯂꯩꯕꯗꯒꯤ ꯏꯃꯨꯡ ꯑꯁꯤ ꯑꯋꯥꯕ ꯑꯣꯏꯗꯧꯔꯦ. ꯀꯩꯒꯤꯅꯣ ꯏꯆꯥꯅꯨꯄꯤ, ꯅꯪꯅ ꯑꯗꯨꯝꯅ ꯍꯥꯏꯔꯤꯕꯗꯣ? ꯇꯤꯟ ꯇꯥꯗꯅ ꯃꯍꯩ ꯃꯔꯣꯡ ꯂꯣꯛꯇꯕꯕꯨ ꯏꯆꯥꯅꯔꯣ? ꯑꯗꯨꯃꯥꯏꯅ ꯍꯥꯏꯒꯅꯨ ꯏꯆꯥꯅꯨꯄꯤ. ꯀꯩꯁꯨ ꯈꯟꯒꯅꯨ ꯂꯩꯅꯥ.
ꯏꯆꯥ ꯃꯐꯝ ꯑꯁꯤꯗ ꯑꯁꯨꯝ ꯂꯩꯌꯨ. ꯏꯆꯥꯅ ꯑꯩꯈꯣꯏꯒꯤꯗꯃꯛ ꯑꯁꯨ ꯌꯥꯝꯅ ꯍꯣꯠꯅꯕꯤꯔꯤꯁꯤꯗꯤ. ꯑꯩꯁꯨ ꯏꯃꯨꯡ ꯑꯁꯤꯒꯤ ꯃꯤꯑꯣꯏ ꯑꯣꯏꯔꯕꯅꯤꯅ ꯑꯩꯅ ꯉꯝꯕ ꯈꯔ ꯇꯧꯔꯒ ꯑꯩ ꯉꯁꯤꯗꯒꯤ ꯊꯕꯛ ꯁꯨꯗꯨꯅ ꯁꯦꯜ ꯇꯥꯟꯕ ꯍꯧꯔꯒꯦ. ꯈ꯭ꯋꯥꯏꯗꯒꯤ ꯇꯥꯡꯕ ꯐꯤ ꯃꯈꯜ ꯑꯃ ꯁꯥꯗꯨꯅ ꯑꯩꯁꯨ ꯃꯇꯦꯡ ꯄꯥꯡꯂꯒꯦ. ꯍꯣꯏ, ꯌꯥꯝ ꯐꯩꯅꯦ. ꯑꯩ ꯀꯩꯊꯦꯜꯗ ꯆꯠꯂꯒ ꯅꯪꯅ ꯁꯥꯒꯗꯕ ꯐꯤ ꯃꯈꯜ ꯑꯗꯨ ꯍꯥꯏꯔꯛꯑꯣ. ꯑꯗꯨꯒꯤ ꯂꯪ ꯑꯩ ꯀꯩꯊꯦꯜꯗꯒꯤ ꯂꯩꯔꯨꯒꯦ. ꯑꯗꯨꯒꯤꯗꯤ ꯂꯩꯗ꯭ꯔꯁꯨ ꯌꯥꯒꯅꯤ. ꯃꯗꯨꯗ ꯆꯪꯒꯗꯕ ꯄꯣꯠꯂꯝ ꯈꯨꯗꯤꯡꯃꯛ ꯑꯩ ꯂꯣꯏꯅ ꯂꯩ. ꯑꯗꯨꯕꯨ ꯅꯨꯃꯤꯠ 5ꯅꯤꯈꯛ ꯑꯩ ꯏꯊꯟꯇ ꯀꯥ ꯑꯃꯒꯤ ꯃꯅꯨꯡꯗ ꯏꯊꯟꯇ ꯊꯝꯕꯤꯌꯨ. ꯀꯩꯅꯣ ꯍꯥꯏꯁꯤꯕꯣ? ꯆꯥꯛꯇꯤ ꯃꯇꯧ ꯀꯔꯝꯅ ꯆꯥꯒꯅꯤ? ꯑꯩꯅ ꯂꯩꯒꯗꯕ ꯀꯥ ꯑꯗꯨꯒꯤ ꯊꯣꯡ ꯃꯅꯥꯛꯇ ꯑꯩꯅ ꯆꯥꯒꯗꯕ ꯑꯗꯨ ꯑꯗꯨꯝ ꯊꯝꯕꯤꯔꯝꯃꯨ. ꯑꯩ ꯑꯗꯨꯝ ꯆꯥꯖꯔꯒꯦ. ꯋꯥꯐꯝꯁꯤꯡ ꯑꯁꯤ ꯌꯥꯅꯔꯕ ꯃꯇꯨꯡ ꯂꯩꯅꯥꯅ ꯆꯥꯅꯕ ꯆꯥꯛ ꯑꯗꯨ ꯅꯨꯃꯤꯗꯥꯡ ꯈꯨꯗꯤꯡꯒꯤ ꯃꯉꯥꯜꯅ ꯄꯤꯔꯝꯃꯤ꯫ ꯑꯁꯨꯝ ꯇꯧꯕꯅ ꯍꯥꯏꯅꯈꯤꯕ ꯅꯨꯃꯤꯠ 5ꯅꯤ ꯑꯗꯨ ꯃꯁꯤꯡ ꯁꯨꯔꯝꯃꯤ꯫ ꯏꯃꯥ, ꯐꯤ ꯑꯁꯤ ꯌꯣꯟꯗꯨꯅ ꯏꯃꯨꯡꯒꯤ ꯆꯥꯅꯕ ꯃꯍꯩ ꯃꯔꯣꯡ ꯂꯩꯕꯤꯌꯨ. ꯃꯁꯤ ꯌꯣꯜꯂꯕꯗꯤ ꯃꯍꯩ ꯃꯔꯣꯡꯒꯤ ꯑꯋꯥꯠꯄ ꯂꯩꯔꯔꯣꯏ. ꯌꯥꯝꯅ ꯐꯖꯩꯌꯦ ꯐꯤ ꯑꯁꯤ. ꯄꯩꯁꯥ ꯌꯥꯝꯅ ꯌꯣꯟꯕ ꯌꯥꯔꯅꯤ. ꯃꯉꯥꯜꯒꯤ ꯃꯃꯥꯅ ꯂꯩꯅꯥꯅ ꯁꯥꯕ ꯐꯤ ꯑꯗꯨ ꯀꯩꯊꯦꯜꯗ ꯌꯣꯟꯗꯨꯅ ꯌꯥꯝꯂꯕ ꯁꯦꯟꯐꯝ ꯄꯨꯔꯛꯇꯨꯅ ꯌꯨꯝꯗ ꯂꯥꯛꯂꯝꯃꯤ꯫ ꯍꯟꯗꯛꯃꯨꯛꯇꯤ ꯁꯤꯗꯒꯤ ꯍꯦꯟꯅ ꯄꯩꯁꯥ ꯐꯪꯒꯗꯕ ꯃꯃꯜ ꯌꯥꯝꯅ ꯇꯥꯡꯕ ꯐꯤ ꯑꯣꯏꯅ ꯁꯥꯔꯒꯦ. ꯑꯗꯨꯅ ꯍꯥꯟꯅꯒꯨꯝꯅ ꯑꯩ ꯏꯊꯟꯇ ꯂꯩꯍꯟꯕꯤꯌꯨ. ꯍꯣꯏ, ꯑꯩꯈꯣꯏꯁꯨ ꯅꯪꯒꯤ ꯆꯥꯅꯕ ꯃꯇꯝ ꯆꯥꯅ ꯊꯤꯜꯂꯛꯀꯦ꯫ ꯑꯁꯨꯝꯅ ꯌꯥꯅꯔꯕ ꯃꯇꯨꯡ ꯂꯩꯅꯥꯅ ꯍꯥꯟꯅꯒꯨꯝꯅ ꯀꯥ ꯑꯗꯨꯗ ꯀꯅꯥ ꯑꯃꯠꯇ ꯆꯪꯍꯟꯗꯅ ꯃꯊꯟꯇ ꯐꯤ ꯁꯥꯕ ꯍꯧꯈꯤ꯫ ꯃꯉꯥꯜꯁꯨ ꯃꯥꯒꯤ ꯆꯥꯅꯕ ꯑꯗꯨ ꯃꯇꯝ ꯆꯥꯅ ꯄꯤꯔꯝꯃꯤ꯫ ꯑꯗꯨꯕꯨ ꯅꯣꯡꯃꯗꯤ ꯂꯩꯅꯥꯁꯦ ꯑꯩꯈꯣꯏ ꯏꯃꯨꯡꯒꯤꯗꯃꯛꯇ ꯆꯥꯕ ꯇꯨꯝꯕ ꯈꯪꯗꯅ ꯃꯇꯦꯡ ꯇꯧꯕꯤꯔꯤ. ꯑꯗꯨꯕꯨ ꯑꯩꯈꯣꯏꯅꯗꯤ ꯅꯣꯡꯃꯇ ꯃꯥꯒꯤ ꯃꯇꯦꯡ ꯇꯧꯕ ꯉꯝꯗꯦ. ꯃꯥꯒꯤ ꯊꯕꯛꯁꯦ ꯑꯩꯈꯣꯏꯁꯨ ꯌꯥꯎꯁꯜꯂꯕꯗꯤ ꯍꯦꯟꯅ ꯃꯉꯣꯟꯗꯁꯨ ꯊꯕꯛ ꯑꯁꯤ ꯀꯣꯝꯕ ꯍꯥꯏꯕꯗꯨ ꯑꯣꯏꯔꯒꯅꯤ. ꯑꯗꯨꯅ ꯉꯁꯤꯗꯤ ꯑꯩ ꯃꯥꯒꯤ ꯃꯅꯥꯛꯇ ꯆꯪꯗꯨꯅ ꯃꯥꯒꯤ ꯃꯇꯦꯡ ꯈꯔ ꯇꯧꯒꯦ꯫ ꯑꯁꯤ ꯍꯥꯏꯔꯝꯂꯒ ꯃꯉꯥꯜꯅ ꯂꯩꯅꯥꯅ ꯂꯩꯕ ꯀꯥ ꯑꯗꯨꯗ ꯆꯪꯂꯝꯃꯤ꯫ ꯑꯗꯨꯕꯨ ꯂꯩꯅꯥꯗꯤ ꯃꯐꯝ ꯑꯗꯨꯗ ꯂꯩꯔꯝꯗ꯭ꯔꯦ꯫ ꯂꯩꯅꯥꯗꯤ ꯀꯗꯥꯏ ꯆꯠꯈ꯭ꯔꯦ? ꯃꯐꯝ ꯑꯁꯤꯗ ꯂꯩ ꯍꯥꯏꯕꯅꯤ꯫ ꯑꯩ ꯂꯩꯅꯥꯅꯤ. ꯃꯇꯝ ꯀꯨꯏꯔꯕꯒꯤ ꯃꯃꯥꯡꯗ ꯅꯍꯥꯛꯅ ꯑꯩꯒꯤ ꯄꯨꯟꯁꯤ ꯀꯟꯕꯤꯈꯤꯕꯗꯣ ꯑꯩꯅ ꯅꯪꯒꯤ ꯃꯇꯦꯡ ꯑꯃꯨꯛ ꯄꯥꯡꯒꯦ ꯈꯟꯗꯨꯅ ꯂꯩꯅꯥꯒꯤ ꯁꯛꯂꯣꯟ ꯂꯧꯗꯨꯅ ꯂꯥꯛꯄꯅꯤ. ꯑꯩ ꯁꯣꯏꯈ꯭ꯔꯦ. ꯑꯩ ꯑꯃꯨꯛ ꯍꯟꯅ ꯌꯦꯠꯂꯔꯣꯏ. ꯅꯪ ꯂꯩꯅꯥꯗ ꯑꯃꯨꯛ ꯍꯟꯅ ꯑꯣꯜꯂꯣ. ꯍꯧꯖꯤꯛꯇꯤ ꯌꯥꯔꯔꯣꯏ. ꯑꯩꯅ ꯁꯥꯔꯤꯕ ꯐꯤ ꯑꯁꯦ ꯄꯥꯏꯁꯜꯂꯣ. ꯃꯁꯤꯅ ꯏꯃꯨꯡ ꯑꯁꯤꯒꯤ ꯑꯋꯥꯠꯄ ꯑꯃꯨꯛ ꯍꯟꯅ ꯂꯩꯔꯔꯣꯏ꯫ ꯑꯁꯨꯝꯅ ꯂꯩꯅꯥ ꯑꯃꯗꯤ ꯃꯉꯥꯜ ꯋꯥꯔꯤ ꯁꯥꯔꯕ ꯃꯇꯨꯡ ꯂꯩꯅꯥ ꯃꯐꯝ ꯑꯗꯨꯗꯒꯤ ꯄꯥꯏꯈꯤꯔꯝꯃꯤ꯫ ꯃꯉꯥꯜꯁꯨ ꯅꯤꯡꯉꯝꯗ ꯂꯩꯅꯥꯅ ꯄꯥꯏꯈꯤꯕ ꯑꯗꯨ ꯌꯦꯡꯗꯨꯅ ꯂꯩꯍꯧꯏ꯫